ꯄꯥꯎꯒꯤ ꯊꯧꯔꯝ ꯁꯔꯨꯛ ꯌꯥꯕꯤꯔꯤꯕ ꯈ꯭ꯋꯥꯏ ꯄꯨꯝꯅꯃꯛꯄꯨ ꯔꯥꯖꯦꯟ ꯈꯨꯃꯨꯛꯁꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯍꯧꯖꯤꯛ ꯏꯔꯝꯗꯝ ꯑꯃꯗꯤ ꯃꯄꯥꯟ ꯂꯝꯒꯤ ꯑꯣꯏꯕ ꯃꯔꯨꯑꯣꯏꯕ ꯄꯥꯎꯁꯤꯡ ꯃꯤꯌꯥꯝꯗ ꯄꯤꯖꯔꯤ꯫ ꯑꯍꯥꯟꯕꯗ ꯃꯔꯨꯑꯣꯏꯕ ꯄꯥꯎꯁꯤꯡ꯫ IDP ꯈꯔ ꯐꯥꯎꯕ ꯃꯌꯨꯝꯗ ꯍꯟꯖꯤꯜꯍꯟꯈ꯭ꯔꯕ ꯕꯤꯁꯅꯨꯄꯨꯔ ꯗꯤꯁꯇ꯭ꯔꯤꯛ ꯑꯣꯐꯤꯁꯅ ꯔꯤꯂꯤꯐ ꯀꯦꯝꯞꯇ ꯂꯩꯕ ꯑꯉꯥꯡꯁꯤꯡꯒꯤ ꯃꯁꯤꯡ ꯈꯪꯂꯝꯗ꯭ꯔꯦ꯫ ꯁ꯭ꯇꯦꯠ ꯏꯟꯐꯣꯔꯃꯦꯁꯟ ꯀꯃꯤꯁꯅꯔꯒꯤ ꯑꯦꯄꯣꯏꯟꯠꯃꯦꯟꯠꯀꯤ ꯃꯇꯥꯡꯗ RTIꯒꯤ ꯋꯥꯍꯪꯒꯤ ꯄꯥꯎꯈꯨꯝ꯫ ꯃꯅꯤꯄꯨꯔ ꯑꯦꯁꯦꯝꯕ꯭ꯂꯤ ꯁꯁꯄꯦꯟꯁꯟꯗ ꯂꯩꯕꯅ ꯐꯨꯜ ꯁꯦꯂꯦꯛꯁꯟ ꯀꯃꯤꯇꯤ ꯁꯦꯝꯈꯤꯗꯦ꯫ ꯑꯦꯗꯚꯣꯀꯦꯠ ꯖꯦꯅꯔꯦꯜꯒꯤ ꯑꯦꯗꯚꯥꯏꯁ ꯃꯇꯨꯡ ꯏꯟꯅ ꯒꯚꯔꯅꯔ ꯏꯟ ꯀꯥꯎꯟꯁꯤꯜꯗ ꯊꯝꯈꯤꯕꯅꯤ꯫ ꯌꯥꯅꯕ ꯄꯨꯔꯛꯇ꯭ꯔꯤ ꯑꯣꯏꯜ ꯄꯝꯞꯁꯤꯡ ꯊꯣꯡ ꯍꯥꯡꯈꯤꯔꯣꯏ, ꯉꯁꯤ ꯃꯈꯥ ꯇꯥꯅ ꯋꯥꯔꯤ ꯁꯥꯟꯅꯈꯤꯅꯤ꯫ IDPꯁꯤꯡ ꯍꯟꯖꯤꯜꯍꯟꯕꯒꯤ ꯄꯥꯎꯈꯨꯝ ꯂꯩꯉꯥꯛꯅ ꯄꯤꯒꯗꯕꯅꯤ ꯍꯥꯏꯗꯨꯅ ꯂꯣꯛ ꯚꯕꯟꯗ ꯊꯣꯝꯖꯤꯜꯂꯛꯈ꯭ꯔꯦ꯫ ꯒꯚꯔꯅꯔꯅ ꯑꯏꯕ ꯄꯥꯎꯈꯨꯝ ꯄꯤꯒꯅꯤ ꯍꯥꯏꯔꯛꯂꯦ꯫ ꯃꯅꯤꯄꯨꯔꯗ ꯕꯐꯔ ꯖꯣꯟ ꯂꯩꯇꯦ ꯍꯥꯏꯅ ꯁꯦꯡꯗꯣꯔꯛꯂꯦ ꯈꯨꯔꯥꯏꯖꯝ ꯑꯊꯧꯕ꯫ ꯁꯕ ꯁ꯭ꯇꯦꯟꯗꯔꯗ ꯑꯣꯏꯕ ꯆꯦ ꯁꯄ꯭ꯂꯥꯏ ꯇꯧꯕ ꯐꯥꯔꯝ ꯕ꯭ꯂꯦꯛ ꯂꯤꯁ ꯇꯧꯒꯗꯕꯅꯤ ꯍꯥꯏꯅ ꯗꯦꯁꯥꯝꯅ ꯕꯣꯁꯦꯝꯗ ꯊꯣꯝꯖꯤꯟꯈ꯭ꯔꯦ꯫ ꯍꯧꯖꯤꯛ ꯃꯈꯥ ꯇꯥꯕ ꯄꯥꯎ ꯄꯤꯖꯔꯤ꯫ ꯔꯤꯂꯤꯐ ꯀꯦꯝꯞꯁꯤꯡꯗ ꯆꯪꯖꯐꯝ ꯂꯧꯍꯜꯂꯛꯂꯤꯕ IDPꯁꯤꯡꯕꯨ ꯃꯁꯥ ꯃꯁꯥꯒꯤ ꯃꯌꯨꯝꯗ ꯍꯟꯖꯤꯜꯍꯜꯂꯨ ꯍꯥꯏꯗꯨꯅ IDPꯁꯤꯡ ꯈꯛꯇ ꯅꯠꯇꯅ ꯀꯣꯀꯣꯃꯤ ꯑꯃꯁꯨꯡ ꯃꯤꯌꯥꯝꯅ ꯑꯀꯟꯕ ꯄ꯭ꯔꯦꯁꯔ ꯄꯤꯔꯛꯄꯗꯒꯤ ꯁꯤꯡꯊꯥꯅꯤꯡꯉꯥꯏ ꯑꯣꯏꯕ ꯊꯕꯛ ꯑꯃ ꯑꯣꯏꯅ ꯕꯤꯁꯅꯨꯄꯨꯔ ꯗꯤꯁꯇ꯭ꯔꯤꯛꯀꯤ ꯗꯤꯄꯨꯇꯤ ꯀꯃꯤꯁꯅꯔꯅ ꯃꯁꯥꯃꯛꯅ ꯑꯉꯧꯕ ꯐꯤꯔꯥꯜ ꯄꯥꯏꯗꯨꯅ ꯂꯩꯃꯔꯥꯝ ꯑꯃꯁꯨꯡ ꯋꯥꯏꯔꯣꯏꯆꯤꯡꯒꯤ ꯏꯃꯨꯡ 64ꯒꯤ IDP 257 ꯍꯣꯡꯖꯤꯜꯍꯟꯈꯤꯕ ꯌꯥꯎꯅ ꯃꯁꯤꯒꯤ ꯃꯃꯥꯡꯗꯁꯨ IDP ꯈꯔ ꯍꯟꯖꯤꯜꯍꯟꯕꯗ ꯅꯠꯇꯅ ꯂꯩꯃꯔꯥꯝ ꯑꯃꯁꯨꯡ ꯋꯥꯏꯔꯣꯏꯆꯤꯡꯒꯤ ꯃꯇꯨꯡꯗꯁꯨ IDP ꯈꯔ ꯐꯥꯎꯕ ꯍꯣꯡꯖꯤꯜꯍꯟꯗꯨꯅ ꯍꯧꯖꯤꯛ ꯐꯥꯎꯕꯗ ꯈ꯭ꯋꯥꯏꯗꯒꯤ IDP ꯃꯁꯤꯡ ꯌꯥꯝꯅ ꯍꯣꯡꯖꯤꯜꯍꯟꯕ ꯉꯝꯕ ꯗꯤꯁꯇ꯭ꯔꯤꯛ ꯑꯃ ꯑꯣꯏꯔꯤꯕ ꯕꯤꯁꯅꯨꯄꯨꯔ ꯗꯤꯁꯇ꯭ꯔꯤꯛꯀꯤ ꯗꯤꯄꯨꯇꯤ ꯀꯃꯤꯁꯅꯔꯒꯤ ꯑꯣꯐꯤꯁꯇꯒꯤ ꯗꯤꯁꯇ꯭ꯔꯤꯛ ꯑꯁꯤꯗ ꯂꯩꯔꯤꯕ ꯔꯤꯂꯤꯐ ꯀꯦꯝꯞꯁꯤꯡꯗ ꯑꯉꯥꯡ ꯃꯁꯤꯡ ꯀꯌꯥ ꯂꯩꯔꯤꯕꯒꯦ ꯍꯥꯏꯕ ꯆꯞ ꯆꯥꯅ ꯈꯪꯂꯝꯗ꯭ꯔꯦ꯫ ꯃꯦ 3, 2023ꯗꯒꯤ ꯍꯧꯔꯛꯈꯤꯕ ꯂꯥꯜ ꯑꯁꯤꯒꯤ ꯑꯍꯥꯟꯕ ꯂꯥꯟꯐꯝꯁꯤꯡ ꯑꯣꯏꯔꯤꯕ ꯕꯤꯁꯅꯨꯄꯨꯔ ꯗꯤꯁꯇ꯭ꯔꯤꯛꯀꯤ ꯃꯐꯝꯁꯤꯡ ꯀꯣꯟꯁꯤꯜꯂꯛꯂꯤꯕ ꯗꯤꯁꯇ꯭ꯔꯤꯛ ꯑꯦꯗꯃꯤꯅꯤꯁꯇ꯭ꯔꯦꯁꯟꯗꯒꯤ IDPꯁꯤꯡꯒ ꯃꯔꯤ ꯂꯩꯅꯕ ꯆꯞ ꯆꯥꯕ ꯔꯤꯄꯣꯔꯠꯁꯤꯡ ꯂꯧꯅꯅꯕ ꯄꯥꯎꯆꯦ ꯑꯁꯤꯒꯤ ꯃꯥꯏꯀꯩꯗꯒꯤ ꯍꯣꯠꯅꯔꯨꯕꯗ IDP ꯑꯉꯥꯡꯁꯤꯡꯒꯤ ꯆꯞ ꯆꯥꯕ ꯃꯁꯤꯡꯗꯤ ꯈꯪꯗ꯭ꯔꯦ ꯍꯥꯏꯔꯛꯂꯦ꯫ ꯋꯥꯏꯔꯣꯏꯁꯤꯟ ꯄꯨꯔꯛꯇ꯭ꯔꯤꯕ ꯂꯥꯜ ꯑꯁꯤꯒꯤ ꯈꯝ ꯊꯦꯡꯕ ꯆꯩꯅꯥ ꯃꯥꯌꯣꯛꯅꯔꯕ IDPꯁꯤꯡꯕꯨ ꯆꯪꯖꯐꯝ ꯄꯤꯔꯛꯂꯤꯕ ꯔꯤꯂꯤꯐ ꯀꯦꯝꯞ ꯃꯁꯤꯡ ꯈ꯭ꯋꯥꯏꯗꯒꯤ ꯌꯥꯝꯅ ꯂꯩꯔꯤꯕ ꯗꯤꯁꯇ꯭ꯔꯤꯛ ꯑꯁꯤꯒꯤ ꯗꯤꯄꯨꯇꯤ ꯀꯃꯤꯁꯅꯔꯗ ꯑꯦꯗ꯭ꯔꯦꯁ ꯇꯧꯗꯨꯅ ꯗꯤꯁꯦꯝꯕꯔ 29, 2025ꯗ ꯄꯥꯎꯆꯦ ꯑꯁꯤꯒꯤ ꯃꯥꯏꯀꯩꯗꯒꯤ ꯗꯤꯁꯇ꯭ꯔꯤꯛ ꯑꯁꯤꯗ ꯍꯧꯖꯤꯛ ꯐꯥꯎꯕ ꯆꯂꯥꯏꯔꯤꯕ ꯔꯤꯂꯤꯐ ꯀꯦꯝꯞ ꯃꯁꯤꯡ ꯀꯌꯥ ꯂꯩꯕꯒꯦ, ꯀꯦꯝꯞꯁꯤꯡ ꯑꯁꯤꯗ ꯂꯩꯕ IDPꯁꯤꯡꯒꯤ ꯃꯁꯤꯡꯅ ꯀꯌꯥꯅꯣ ꯑꯃꯁꯨꯡ ꯃꯈꯣꯏꯒꯤ ꯃꯅꯨꯡꯗ ꯅꯨꯄꯥ ꯑꯃꯁꯨꯡ ꯅꯨꯄꯤꯅ ꯀꯌꯥ ꯀꯌꯥꯅꯣ ꯍꯥꯏꯕ ꯌꯥꯎꯅ ꯑꯉꯥꯡꯁꯤꯡꯒꯤ ꯃꯁꯤꯡꯅ ꯀꯌꯥ ꯑꯣꯏꯒꯗꯒꯦ, ꯂꯣꯏꯅꯅ ꯗꯤꯁꯇ꯭ꯔꯤꯛ ꯑꯁꯤꯒꯤ ꯔꯤꯂꯤꯐ ꯀꯦꯝꯞꯁꯤꯡꯗ ꯂꯩꯈꯤꯗ꯭ꯔꯕ IDPꯁꯤꯡꯒꯤ ꯃꯁꯤꯡꯅ ꯀꯌꯥꯅꯣ ꯑꯃꯁꯨꯡ ꯀꯔꯤ ꯀꯔꯝꯕ ꯃꯔꯝꯁꯤꯡꯗꯒꯤ ꯂꯩꯈꯤꯗꯕꯅꯣ ꯍꯥꯏꯕꯅꯆꯤꯡꯕ ꯈꯪꯍꯟꯕꯤꯔꯛꯅꯕ ꯑꯏꯕ ꯆꯦꯔꯣꯜ ꯑꯃ ꯄꯤꯁꯤꯟꯈꯤ꯫ ꯑꯗꯨꯕꯨ ꯆꯦꯔꯣꯜ ꯑꯁꯤ ꯄꯤꯁꯤꯟꯈꯤꯕ ꯃꯇꯨꯡ ꯉꯁꯤ ꯅꯨꯃꯤꯠ 14ꯅꯤ ꯁꯨꯔꯛꯄ ꯖꯅꯋꯥꯔꯤ 12, 2026ꯇ ꯄꯥꯎꯆꯦ ꯑꯁꯤꯒꯤ ꯃꯥꯏꯀꯩꯗꯒꯤ ꯄꯤꯁꯤꯟꯈꯤꯕ ꯆꯦꯔꯣꯜ ꯑꯗꯨꯅ ꯍꯥꯏꯖꯈꯤꯕ ꯔꯤꯄꯣꯔꯠꯁꯤꯡ ꯂꯧꯕ ꯆꯠꯂꯨꯕꯗ DC staff PAꯅꯤ ꯍꯥꯏꯅ ꯍꯥꯏꯕ ꯑꯃꯅ ꯉꯁꯤ ꯖꯅꯋꯥꯔꯤ 12, 2026 ꯐꯥꯎꯕꯗ ꯗꯤꯁꯇ꯭ꯔꯤꯛ ꯑꯁꯤꯗ ꯄꯨꯟꯅ ꯔꯤꯂꯤꯐ ꯀꯦꯝꯞ 44 ꯂꯩꯔꯤ ꯍꯥꯏꯕꯒꯤ ꯂꯃꯥꯏ ꯑꯅꯤ ꯄꯥꯟꯕ ꯆꯦꯔꯣꯜ ꯑꯃ ꯄꯤꯔꯛꯈꯤ꯫ ꯆꯦꯔꯣꯜ ꯑꯁꯤꯒꯤ ꯃꯇꯨꯡ ꯏꯟꯅ ꯗꯤꯁꯇ꯭ꯔꯤꯛ ꯑꯁꯤꯒꯤ ꯃꯅꯨꯡꯗ ꯅꯝꯕꯣꯜ ꯁꯕ ꯗꯤꯕꯤꯖꯟꯅ ꯔꯤꯂꯤꯐ ꯀꯦꯝꯞ ꯃꯔꯤꯗ ꯑꯄꯨꯟꯕ IDP 1,082, ꯅꯨꯄꯥ 547, ꯅꯨꯄꯤ 535 ꯂꯩꯔꯤ꯫ ꯑꯗꯨꯒ ꯕꯤꯁꯅꯨꯄꯨꯔ ꯁꯕ ꯗꯤꯕꯤꯖꯟꯒꯤ ꯃꯅꯨꯡꯗꯅ ꯔꯤꯂꯤꯐ ꯀꯦꯝꯞ ꯃꯉꯥꯗ ꯑꯄꯨꯟꯕ IDP 1,287, ꯅꯨꯄꯥ 622, ꯅꯨꯄꯤ 665 ꯂꯩꯔꯤ ꯍꯥꯏꯕꯒ ꯂꯣꯏꯅꯅ ꯃꯣꯏꯔꯥꯡ ꯁꯕ ꯗꯤꯕꯤꯖꯟꯒꯤ ꯃꯅꯨꯡꯗꯅ ꯔꯤꯂꯤꯐ ꯀꯦꯝꯞ 35ꯗ IDP 10, ꯁꯤꯅꯣ 19, ꯅꯨꯄꯤ 4,900, ꯅꯨꯄꯥ 5,119 ꯂꯩꯔꯤ ꯍꯥꯏꯅ ꯐꯣꯡꯗꯣꯔꯛꯈꯤ꯫ ꯆꯦꯔꯣꯜ ꯑꯁꯤ ꯐꯪꯂꯕ ꯃꯇꯨꯡꯗ ꯄꯥꯎꯆꯦ ꯑꯁꯤꯒꯤ ꯃꯥꯏꯀꯩꯗꯒꯤ ꯗꯤꯁꯇ꯭ꯔꯤꯛ ꯑꯁꯤꯒꯤ ꯑꯄꯨꯟꯕ ꯔꯤꯂꯤꯐ ꯀꯦꯝꯞ 44ꯒꯤ ꯃꯅꯨꯡꯗ IDP ꯑꯉꯥꯡꯒꯤ ꯃꯁꯤꯡꯅ ꯀꯌꯥꯅꯣ ꯍꯪꯂꯨꯕꯗꯗꯤ ꯑꯉꯥꯡꯁꯤꯡꯒꯤ ꯆꯞ ꯆꯥꯕ ꯃꯁꯤꯡ ꯍꯥꯏꯔꯛꯈꯤꯗꯦ꯫ ꯑꯗꯨꯝ ꯑꯣꯏꯅꯃꯛ ꯆꯥꯎꯔꯥꯛꯅ 2,798 ꯔꯣꯝ ꯂꯩꯔꯝꯕ ꯌꯥꯏ ꯍꯥꯏꯔꯛꯈꯤ꯫ ꯑꯗꯨꯒ ꯑꯉꯥꯡꯁꯤꯡ ꯑꯗꯨ ꯃꯍꯩꯔꯣꯏꯁꯤꯡ ꯑꯣꯏꯕꯅ ꯁ꯭ꯀꯨꯜ ꯆꯠꯂꯤꯕ ꯑꯉꯥꯡꯁꯤꯡꯒꯤꯗꯃꯛ ꯗꯤꯁꯇ꯭ꯔꯤꯛ ꯑꯁꯤꯒꯤ ZEO ꯑꯣꯐꯤꯁꯇꯒꯤ ꯈꯪꯒꯅꯤ ꯍꯥꯏꯕꯒ ꯂꯣꯏꯅꯅ ꯂꯩꯉꯥꯛꯀꯤ ꯑꯇꯣꯞꯄ ꯁ꯭ꯀꯤꯝꯁꯤꯡꯒ ꯃꯔꯤ ꯂꯩꯅꯅ ꯗꯤꯁꯇ꯭ꯔꯤꯛ ꯑꯁꯤꯒꯤ ꯁꯣꯁꯤꯌꯦꯜ ꯋꯦꯜꯐꯤꯌꯥꯔ ꯂꯣꯏꯁꯪꯗꯒꯤꯁꯨ ꯈꯪꯕ ꯉꯝꯒꯅꯤ ꯍꯥꯏꯔꯛꯈꯤ꯫ DCꯒꯤ ꯁ꯭ꯇꯥꯐꯅꯤ ꯍꯥꯏꯕ ꯃꯤꯑꯣꯏ ꯑꯁꯤꯒꯤ ꯋꯥꯐꯝꯗꯒꯤ ꯄꯥꯎꯆꯦ ꯑꯁꯤꯅ ꯉꯁꯤ ꯗꯤꯁꯇ꯭ꯔꯤꯛ ꯑꯁꯤꯒꯤ ZEO ꯑꯣꯐꯤꯁꯇ ꯆꯪꯗꯨꯅ ꯍꯪꯂꯨꯕꯗ ꯗꯤꯁꯇ꯭ꯔꯤꯛ ꯑꯁꯤꯒꯤ ꯑꯣꯏꯅ ꯃꯍꯩꯁꯪꯁꯤꯡꯅ ꯂꯧꯐꯝ ꯊꯣꯛꯄ ꯐ꯭ꯔꯤ ꯔꯤꯂꯥꯛꯁꯦꯁꯟꯒꯤꯗꯃꯛ ꯑꯥꯏꯗꯦꯟꯇꯤꯇꯤ ꯀꯥꯔꯗ ꯏꯁꯨ ꯇꯧꯈꯤꯕ ꯃꯍꯩꯔꯣꯏꯁꯤꯡꯒꯤ ꯃꯁꯤꯡ 2,791ꯅꯤ꯫ ꯍꯥꯏꯔꯤꯕ ꯃꯍꯩꯔꯣꯏꯁꯤꯡ ꯑꯁꯤ KGꯗꯒꯤ ꯀ꯭ꯂꯥꯁ 12 ꯐꯥꯎꯕꯒꯤ ꯃꯅꯨꯡꯗ ꯇꯝꯂꯤꯕꯁꯤꯡꯅꯤ ꯍꯥꯏꯔꯛꯈꯤ꯫ ꯑꯗꯨꯒ ꯗꯤꯁꯇ꯭ꯔꯤꯛ ꯑꯁꯤꯒꯤ ꯁꯣꯁꯤꯌꯦꯜ ꯋꯦꯜꯐꯤꯌꯥꯔ ꯂꯣꯏꯁꯪꯗ ꯆꯪꯗꯨꯅ ꯌꯦꯡꯂꯨꯕꯗꯗꯤ ꯂꯩꯉꯥꯛꯅ ꯁ꯭ꯄꯣꯟꯁꯔ ꯇꯧꯕ ꯁ꯭ꯀꯤꯝꯁꯤꯡꯒꯤ ꯀꯥꯟꯅꯕ ꯐꯪꯍꯟꯕꯒꯤꯗꯃꯛ ꯃꯍꯩꯔꯣꯏ 1,862 ꯏꯟꯔꯣꯜ ꯇꯧꯔꯦ꯫ ꯍꯥꯏꯔꯤꯕ ꯃꯍꯩꯔꯣꯏꯁꯤꯡ ꯑꯁꯤ ꯁ꯭ꯀꯨꯜ ꯆꯠꯂꯤꯕ ꯑꯉꯥꯡꯁꯤꯡꯅꯤ ꯍꯥꯏꯅꯁꯨ ꯐꯣꯡꯗꯣꯔꯛꯈꯤ꯫ ꯑꯗꯨꯝ ꯑꯣꯏꯅꯃꯛ, ꯔꯤꯂꯤꯐ ꯀꯦꯝꯞꯁꯤꯡ ꯍꯥꯡꯗꯣꯛꯂꯤꯕ ꯃꯅꯤꯄꯨꯔꯒꯤ ꯇꯣꯉꯥꯟ ꯇꯣꯉꯥꯟꯕ ꯗꯤꯁꯇ꯭ꯔꯤꯛꯁꯤꯡꯒꯤ ꯃꯅꯨꯡꯗꯒꯤ IDPꯁꯤꯡ ꯑꯃꯁꯨꯡ ꯃꯤꯌꯥꯝꯒꯤ ꯑꯄꯥꯝꯕꯒꯤ ꯃꯇꯨꯡ ꯏꯟꯅ ꯗꯤꯄꯨꯇꯤ ꯀꯃꯤꯁꯅꯔꯅ ꯃꯊꯧ ꯇꯥꯕ ꯊꯕꯛ ꯊꯧꯔꯝ ꯄꯨꯝꯅꯃꯛ ꯄꯥꯡꯊꯣꯛꯇꯨꯅ ꯍꯧꯖꯤꯛ ꯐꯥꯎꯕꯗ ꯃꯁꯥ ꯃꯁꯥꯒꯤ ꯃꯌꯨꯝꯗ ꯈ꯭ꯋꯥꯏꯗꯒꯤ ꯃꯁꯤꯡ ꯌꯥꯝꯅ IDPꯁꯤꯡꯕꯨ ꯍꯣꯡꯖꯤꯜꯍꯟꯕ ꯉꯝꯕ ꯗꯤꯁꯇ꯭ꯔꯤꯛ ꯑꯃ ꯑꯣꯏꯔꯤꯕ ꯕꯤꯁꯅꯨꯄꯨꯔ ꯗꯤꯁꯇ꯭ꯔꯤꯛꯀꯤ ꯗꯤꯄꯨꯇꯤ ꯀꯃꯤꯁꯅꯔꯒꯤ ꯑꯣꯐꯤꯁꯀꯤ ꯁ꯭ꯇꯥꯐ ꯑꯃꯅ ꯗꯤꯁꯇ꯭ꯔꯤꯛ ꯑꯁꯤꯒꯤ ꯑꯄꯨꯟꯕ ꯔꯤꯂꯤꯐ ꯀꯦꯝꯞ 44ꯗ ꯂꯩꯔꯤꯕ IDPꯁꯤꯡꯒꯤ ꯃꯅꯨꯡꯗ ꯅꯨꯄꯥ ꯑꯃꯁꯨꯡ ꯅꯨꯄꯤꯒꯤ ꯌꯥꯎꯅ ꯆꯞ ꯆꯥꯕ ꯉꯁꯤ ꯐꯥꯎꯕꯒꯤ ꯃꯁꯤꯡ ꯑꯏꯕ ꯆꯦꯔꯣꯜ ꯑꯃ ꯄꯤꯔꯛꯄ ꯉꯝꯂꯒ, ꯍꯥꯏꯔꯤꯕ ꯔꯤꯂꯤꯐ ꯀꯦꯝꯞ 44 ꯑꯁꯤꯗ IDP ꯑꯉꯥꯡꯁꯤꯡ ꯀꯌꯥꯝ ꯂꯩꯔꯤꯕꯒꯦ ꯍꯥꯏꯕꯁꯤ ꯆꯞ ꯆꯥꯅ ꯈꯪꯂꯝꯗꯕ ꯑꯁꯤ ꯑꯉꯛꯄ ꯐꯥꯎꯏ꯫ ꯄꯟꯕ ꯌꯥꯕꯗꯤ, ꯗꯤꯁꯇ꯭ꯔꯤꯛ ꯑꯁꯤꯒꯤ ꯔꯤꯂꯤꯐ ꯀꯦꯝꯞꯁꯤꯡꯗ ꯆꯪꯖꯐꯝ ꯂꯧꯍꯜꯂꯛꯂꯤꯕ IDP ꯑꯉꯥꯡꯁꯤꯡꯒꯤꯗꯃꯛ DCꯒꯤ ꯃꯥꯏꯀꯩꯗꯒꯤ ꯍꯣꯠꯅꯗꯨꯅ Manipur Commission for Protection of Child Rights, MCPCRꯒ ꯐꯥꯎꯕ ꯈꯨꯠꯁꯝꯅꯗꯨꯅ IDP ꯑꯉꯥꯡꯁꯤꯡꯒꯤꯗꯃꯛ ꯃꯈꯜ ꯈꯔꯒꯤ ꯊꯧꯔꯝꯁꯤꯡ ꯐꯥꯎꯕ ꯄꯥꯡꯊꯣꯛꯈ꯭ꯔꯕꯅꯤ ꯍꯥꯏꯔꯤ꯫ ꯁ꯭ꯇꯦꯠ ꯏꯟꯐꯣꯔꯃꯦꯁꯟ ꯀꯃꯤꯁꯅꯔꯒꯤ ꯑꯦꯄꯣꯏꯟꯠꯃꯦꯟꯠꯀꯤ ꯃꯇꯥꯡꯗ RTIꯒꯤ ꯋꯥꯍꯪꯒꯤ ꯄꯥꯎꯈꯨꯝ꯫ ꯃꯅꯤꯄꯨꯔ ꯑꯦꯁꯦꯝꯕ꯭ꯂꯤ ꯁꯁꯄꯦꯟꯁꯟꯗ ꯂꯩꯕꯅ ꯐꯨꯜ ꯁꯦꯂꯦꯛꯁꯟ ꯀꯃꯤꯇꯤ ꯁꯦꯝꯈꯤꯗꯦ꯫ ꯑꯦꯗꯚꯣꯀꯦꯠ ꯖꯦꯅꯔꯦꯜꯒꯤ ꯑꯦꯗꯚꯥꯏꯁ ꯃꯇꯨꯡ ꯏꯟꯅ ꯒꯚꯔꯅꯔ ꯏꯟ ꯀꯥꯎꯟꯁꯤꯜꯗ ꯊꯝꯈꯤꯕꯅꯤ꯫ ꯍꯧꯖꯤꯛ ꯃꯈꯥ ꯇꯥꯕ ꯄꯥꯎ ꯄꯤꯖꯔꯤ꯫ ꯃꯅꯤꯄꯨꯔ ꯂꯩꯉꯥꯛꯀꯤ Law and Order, Legislative Affairs ꯂꯣꯏꯁꯪꯒꯤ ꯀꯃꯤꯁꯅꯔ ꯑꯣꯏꯔꯝꯕ ꯃꯤꯑꯣꯏ ꯑꯃꯕꯨ ꯅꯕꯦꯝꯕꯔ 14, 2025ꯗ ꯂꯩꯉꯥꯛꯀꯤ Department of Personnel and Administrative Reforms Divisionꯒꯤ ꯃꯥꯏꯀꯩꯗꯒꯤ ꯑꯦꯗꯤꯁꯅꯦꯜ ꯁꯦꯀ꯭ꯔꯦꯇꯔꯤ ARꯅ ꯊꯣꯛꯄ ꯑꯣꯔꯗꯔ ꯑꯃꯒꯤ ꯃꯇꯨꯡ ꯏꯟꯅ Right to Information Act 2005ꯒꯤ ꯁꯕꯁꯦꯛꯁꯟ 16 ꯀ꯭ꯂꯣꯖ 1 ꯑꯃꯁꯨꯡ ꯔꯥꯏꯠ ꯇꯨ ꯏꯟꯐꯣꯔꯃꯦꯁꯟ ꯔꯨꯜꯁ 2019ꯒꯤ ꯁꯦꯛꯁꯟ 12ꯒꯤ ꯃꯈꯥꯗ ꯁ꯭ꯇꯦꯠ ꯏꯟꯐꯣꯔꯃꯦꯁꯟ ꯀꯃꯤꯁꯅꯔ ꯑꯣꯏꯅ ꯑꯦꯄꯣꯏꯟꯠꯃꯦꯟꯠ ꯄꯤꯈꯤꯕ ꯑꯃꯁꯨꯡ ꯃꯥꯅ ꯐꯝ ꯑꯁꯤ ꯄꯨꯅꯅꯕꯒꯤꯗꯃꯛ ꯍꯧꯖꯤꯛꯅ ꯂꯣꯛ ꯚꯕꯟ ꯍꯥꯏꯔꯒ ꯍꯥꯏꯕ ꯃꯇꯝ ꯑꯗꯨꯒꯤ ꯔꯥꯖ ꯚꯕꯟꯒꯤ ꯗꯔꯕꯥꯔ ꯍꯣꯜꯗ ꯒꯕꯔꯅꯔ A.K. ꯕꯂꯥꯅ ꯋꯥꯁꯛ ꯂꯧꯍꯟꯈꯤꯕꯒ ꯃꯔꯤ ꯂꯩꯅꯅ ꯔꯥꯏꯠ ꯇꯨ ꯏꯟꯐꯣꯔꯃꯦꯁꯟ ꯑꯦꯛ 2005ꯒꯤ ꯃꯈꯥꯗ ꯍꯪꯈꯤꯕ ꯋꯥꯍꯪꯁꯤꯡꯒꯤ ꯃꯅꯨꯡꯗꯒꯤ ꯈꯔꯅ ꯑꯦꯛ ꯑꯁꯤꯒꯤ ꯁꯦꯛꯁꯟ 8, ꯀ꯭ꯂꯣꯖ 1, ꯀ꯭ꯂꯣꯖ J ꯑꯃꯁꯨꯡ ꯀ꯭ꯂꯣꯖ Eꯅꯆꯤꯡꯕ ꯄ꯭ꯔꯣꯕꯤꯖꯟꯁꯤꯡꯒꯤ ꯃꯈꯥꯗ ꯍꯥꯏꯗꯣꯛꯄ ꯌꯥꯗꯦ ꯍꯥꯏꯔꯛꯂꯒꯁꯨ ꯃꯍꯥꯛꯄꯨ ꯐꯝ ꯑꯁꯤꯒꯤꯗꯃꯛ ꯑꯦꯄꯣꯏꯟꯠꯃꯦꯟꯠ ꯄꯤꯈꯤꯕ ꯑꯗꯨꯒꯤ ꯃꯇꯥꯡꯗꯗꯤ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯅ ꯁꯁꯄꯦꯟꯗ ꯂꯩꯕꯅ ꯃꯔꯝ ꯑꯣꯏꯗꯨꯅ ꯁꯦꯛꯁꯟ 15 ꯀ꯭ꯂꯣꯖ 3ꯒꯤ ꯃꯈꯥꯗ ꯐꯨꯜ ꯁꯦꯂꯦꯛꯁꯟ ꯀꯃꯤꯇꯤ ꯀꯟꯁꯇꯤꯇ꯭ꯌꯨꯠ ꯇꯧꯈꯤꯗꯦ꯫ ꯑꯗꯨꯕꯨ ꯃꯦꯇꯔ ꯑꯗꯨ ꯑꯦꯗꯚꯣꯀꯦꯠ ꯖꯦꯅꯔꯦꯜꯒꯤ ꯑꯦꯗꯚꯥꯏꯁ ꯃꯇꯨꯡ ꯏꯟꯅ ꯒꯕꯔꯅꯔ ꯏꯟ ꯀꯥꯎꯟꯁꯤꯜꯅ ꯊꯝꯈꯤ ꯍꯥꯏꯅ ꯄꯥꯎꯈꯨꯝ ꯄꯤꯔꯛꯂꯦ ꯍꯥꯏꯔꯤ꯫ ꯁ꯭ꯇꯦꯠ ꯏꯟꯐꯣꯔꯃꯦꯁꯟ ꯀꯃꯤꯁꯅꯔꯒꯤ ꯑꯦꯄꯣꯏꯟꯠꯃꯦꯟꯠ ꯄꯤꯈꯤꯕ ꯌꯥꯎꯅ ꯋꯥꯁꯛ ꯂꯧꯈꯤꯕ ꯑꯃꯁꯨꯡ ꯐꯝ ꯑꯁꯤꯒꯤꯗꯃꯛ ꯑꯦꯄꯣꯏꯟꯠꯃꯦꯟꯠ ꯄꯤꯔꯤꯕ ꯃꯤꯑꯣꯏ ꯑꯁꯤꯒ ꯃꯔꯤ ꯂꯩꯅꯅ ꯋꯥꯍꯪꯁꯤꯡ ꯑꯁꯤ ꯊꯥꯡꯃꯩꯕꯟ ꯂꯧꯔꯨꯡ ꯄꯨꯔꯦꯜ ꯂꯩꯀꯥꯏꯗꯒꯤ ꯑꯔꯤꯕꯝ ꯙꯅꯟꯖꯣꯏꯅ ꯅꯕꯦꯝꯕꯔ 24, 2025ꯗ RTI ꯑꯦꯛ 2005ꯒꯤ ꯃꯈꯥꯗ ꯍꯪꯈꯤꯕꯅꯤ ꯍꯥꯏꯔꯤ꯫ ꯑꯗꯨꯒ ꯃꯅꯤꯄꯨꯔ ꯂꯩꯉꯥꯛꯀꯤ ꯑꯦꯗꯃꯤꯅꯤꯁꯇ꯭ꯔꯦꯇꯤꯚ ꯔꯤꯐꯣꯔꯝꯁ ꯗꯤꯄꯥꯔꯠꯃꯦꯟꯠꯀꯤ ꯁ꯭ꯇꯦꯠ ꯄꯕ꯭ꯂꯤꯛ ꯏꯟꯐꯣꯔꯃꯦꯁꯟ ꯑꯣꯐꯤꯁꯔꯗ ꯑꯦꯗ꯭ꯔꯦꯁ ꯇꯧꯗꯨꯅ ꯍꯪꯈꯤꯕ ꯋꯥꯍꯪꯁꯤꯡ ꯑꯁꯤꯒꯤ ꯄꯥꯎꯈꯨꯝꯅ ꯊꯥ ꯑꯁꯤꯒꯤ 2ꯗ RTI applicant ꯃꯁꯥꯗ ꯄꯤꯔꯛꯂꯦ ꯍꯥꯏꯔꯤ꯫ ꯍꯧꯖꯤꯛ ꯃꯈꯥ ꯇꯥꯕ ꯃꯔꯨꯑꯣꯏꯕ ꯄꯥꯎꯁꯤꯡ ꯄꯤꯖꯔꯤ꯫ IDPꯁꯤꯡ ꯍꯟꯖꯤꯜꯍꯟꯕꯒꯤ ꯄꯥꯎꯈꯨꯝ ꯂꯩꯉꯥꯛꯅ ꯄꯤꯒꯗꯕꯅꯤ ꯍꯥꯏꯗꯨꯅ ꯂꯣꯛ ꯚꯕꯟꯗ ꯊꯣꯝꯖꯤꯜꯂꯛꯈ꯭ꯔꯦ꯫ ꯒꯕꯔꯅꯔꯅ ꯑꯏꯕ ꯄꯥꯎꯈꯨꯝ ꯄꯤꯒꯅꯤ ꯍꯥꯏꯔꯛꯂꯦ꯫ ꯃꯅꯤꯄꯨꯔꯗ ꯕꯐꯔ ꯖꯣꯟ ꯂꯩꯇꯦ ꯍꯥꯏꯅ ꯁꯦꯡꯗꯣꯔꯛꯂꯦ꯫ ꯈꯨꯔꯥꯏꯖꯝ ꯑꯊꯧꯕ꯫ ꯃꯃꯥꯡ ꯆꯍꯤ 2025ꯒꯤ ꯗꯤꯁꯦꯝꯕꯔ ꯊꯥ ꯐꯥꯎꯕꯗ ꯂꯩꯉꯥꯛꯅ IDPꯁꯤꯡꯕꯨ ꯇꯥꯡꯀꯛ ꯑꯍꯨꯝꯂꯛꯇ ꯃꯁꯥꯒꯤ ꯃꯌꯨꯝꯗ ꯍꯟꯖꯤꯜꯍꯟꯒꯅꯤ ꯍꯥꯏꯅ ꯄꯤꯈꯤꯕ ꯊꯥꯖꯕ ꯑꯗꯨꯒꯤ ꯃꯇꯨꯡ ꯏꯟꯅ ꯊꯕꯛꯇ ꯑꯣꯟꯊꯣꯛꯅꯕ IDPꯁꯤꯡꯅ ꯀꯣꯀꯣꯃꯤꯒ ꯂꯣꯏꯅꯅ ꯗꯤꯁꯦꯝꯕꯔ ꯊꯥ ꯄꯨꯝ ꯆꯨꯞꯅ ꯋꯥꯀꯠ ꯈꯣꯡꯖꯪ ꯆꯪꯁꯤꯟꯗꯨꯅ ꯅꯨꯃꯤꯠ ꯈꯨꯗꯤꯡꯒꯤ ꯒꯕꯔꯅꯔ ꯑꯃꯁꯨꯡ ꯆꯤꯐ ꯁꯦꯀ꯭ꯔꯦꯇꯔꯤꯗ ꯃꯦꯃꯣꯔꯦꯟꯗꯝ ꯄꯤꯁꯤꯟꯈ꯭ꯔꯕꯁꯨ ꯄꯥꯎꯈꯨꯝ ꯑꯃꯠꯇ ꯄꯤꯔꯛꯇ꯭ꯔꯦ ꯍꯥꯏꯗꯨꯅ ꯌꯥꯅꯤꯡꯗꯕ ꯐꯣꯡꯗꯣꯛꯇꯨꯅ ꯉꯁꯤ ꯃꯁꯤꯡ ꯌꯥꯝꯂꯕ IDPꯁꯤꯡꯅ ꯀꯣꯀꯣꯃꯤꯒꯤ ꯊꯧꯃꯤꯁꯤꯡꯒ ꯈꯨꯠꯁꯝꯅꯗꯨꯅ ꯂꯣꯛ ꯚꯕꯟ ꯇꯝꯅ ꯊꯣꯝꯖꯤꯜꯂꯛꯇꯨꯅ ꯂꯩꯉꯥꯛꯅ ꯔꯤꯂꯤꯐ ꯀꯦꯝꯞꯁꯤꯡꯗ ꯆꯪꯖꯐꯝ ꯂꯧꯍꯜꯂꯛꯂꯤꯕ IDPꯁꯤꯡꯕꯨ ꯃꯁꯥꯒꯤ ꯃꯌꯨꯝꯗ ꯍꯟꯖꯤꯜꯍꯟꯕꯒꯤ ꯃꯇꯥꯡꯗ ꯄꯥꯎꯈꯨꯝ ꯄꯤꯌꯨ ꯍꯥꯏꯅ ꯇꯛꯁꯤꯟꯈ꯭ꯔꯦ꯫ ꯀꯣꯀꯣꯃꯤꯅ IDPꯁꯤꯡꯒ ꯈꯨꯠꯁꯝꯅꯗꯨꯅ ꯃꯥꯡꯖꯧꯅꯅ ꯂꯥꯎꯊꯣꯛꯈꯤꯕꯒꯤ ꯃꯇꯨꯡ ꯏꯟꯅ ꯉꯁꯤ ꯒꯕꯔꯅꯔꯅ ꯄꯥꯎꯈꯨꯝ ꯄꯤꯒꯗꯕꯅꯤ ꯑꯃꯁꯨꯡ ꯇꯨꯃꯤꯟꯅ ꯂꯩꯁꯤꯟꯕ ꯌꯥꯔꯣꯏ ꯍꯥꯏꯅ ꯆꯪꯁꯤꯜꯂꯛꯈꯤꯕꯅꯤ꯫ ꯉꯁꯤ ꯅꯨꯃꯤꯠ ꯌꯨꯡꯕ ꯄꯨꯡ 12 ꯔꯣꯝ ꯇꯥꯔꯛꯄ ꯑꯗꯨꯋꯥꯏꯗꯒꯤ ꯁꯦꯒꯥ ꯔꯣꯗ ꯇꯈꯦꯜꯂꯝꯕꯝ ꯂꯩꯀꯥꯏꯗ IDP ꯑꯃꯗꯤ ꯀꯣꯀꯣꯃꯤꯒꯤ ꯊꯧꯃꯤꯁꯤꯡ ꯄꯨꯟꯕ ꯍꯧꯔꯛꯈꯤ꯫ ꯈꯣꯡꯖꯪ ꯆꯪꯁꯤꯟꯒꯗꯧꯔꯦ ꯍꯥꯏꯕꯒꯤ ꯄꯥꯎ ꯐꯪꯕꯗꯒꯤ ꯃꯐꯝ ꯑꯗꯨ ꯌꯥꯎꯅ ꯏꯝꯐꯥꯜꯒꯤ ꯃꯔꯨꯑꯣꯏꯕ ꯃꯐꯝꯁꯤꯡꯗ ꯁꯦꯀ꯭ꯌꯨꯔꯤꯇꯤ ꯐꯣꯔꯁꯁꯤꯡꯁꯨ ꯆꯦꯛꯁꯤꯟꯅ ꯉꯥꯛ ꯁꯦꯟꯗꯨꯅ ꯂꯩꯍꯟꯈꯤ꯫ ꯗꯤꯜꯂꯤꯗ ꯆꯠꯂꯨꯔꯕ ꯃꯇꯨꯡꯗ ꯒꯕꯔꯅꯔꯁꯨ ꯉꯁꯤ ꯅꯨꯡꯊꯤꯜ ꯏꯝꯐꯥꯜꯒꯤ ꯕꯤꯔ ꯇꯤꯀꯦꯟꯗ꯭ꯔꯖꯤꯠ ꯏꯟꯇꯔꯅꯦꯁꯅꯦꯜ ꯑꯦꯌꯥꯔꯄꯣꯔꯠꯇ ꯊꯨꯡꯂꯈꯤꯕꯅ ꯃꯔꯝ ꯑꯣꯏꯔꯒ ꯁꯦꯒꯥ ꯔꯣꯗꯀꯤ ꯃꯅꯤꯡ ꯊꯪꯕ ꯃꯥꯏꯀꯩꯗ ꯄꯨꯜꯂꯤꯕ ꯈꯣꯡꯖꯪꯂꯣꯏꯁꯤꯡ ꯑꯗꯨ ꯁꯦꯀ꯭ꯌꯨꯔꯤꯇꯤ ꯐꯣꯔꯁꯅ ꯂꯩꯔꯛꯇꯒꯤ ꯂꯝꯕꯤꯔꯣꯝꯗ ꯊꯣꯛꯍꯜꯂꯛꯈꯤꯗꯦ꯫ ꯂꯝꯕꯤꯒꯤ ꯃꯅꯤꯡ ꯊꯪꯕ ꯁꯔꯨꯛꯇ ꯈꯣꯡꯖꯪꯂꯣꯏꯁꯤꯡ ꯄꯨꯟꯁꯤꯟꯕꯅ ꯃꯔꯝ ꯑꯣꯏꯔꯒ ꯑꯦꯌꯥꯔꯄꯣꯔꯠꯇꯒꯤ ꯏꯝꯐꯥꯜꯒꯤ ꯂꯣꯛ ꯚꯕꯟ ꯇꯝꯅ ꯂꯥꯛꯈꯤꯕ ꯒꯕꯔꯅꯔ ꯇꯉꯥꯏ ꯐꯗꯅ ꯇꯈꯦꯜꯂꯝꯕꯝ ꯂꯩꯀꯥꯏ ꯃꯄꯥꯗꯒꯤ ꯂꯝꯕꯤꯒꯤ ꯃꯃꯥꯡꯂꯣꯝ ꯊꯪꯕ ꯅꯥꯀꯜ ꯔꯣꯡ ꯁꯥꯏꯠ ꯂꯣꯝꯗ ꯆꯠꯈꯤ꯫ ꯒꯕꯔꯅꯔꯅ ꯃꯐꯝ ꯑꯗꯨ ꯍꯦꯛ ꯂꯥꯟꯊꯣꯛꯈ꯭ꯔꯕ ꯃꯇꯨꯡ ꯃꯍꯥꯛꯅ ꯑꯇꯥꯕꯤ ꯄꯥꯎꯈꯨꯝ ꯑꯃ ꯄꯤꯒꯗꯕꯅꯤ ꯍꯥꯏꯅ ꯗꯤꯃꯥꯟ ꯇꯥꯜꯂꯛꯈꯤꯕ ꯈꯣꯡꯖꯪꯂꯣꯏꯁꯤꯡ ꯑꯗꯨꯅ ꯃꯈꯨꯠꯇ ꯄ꯭ꯂꯦ ꯀꯥꯔꯗꯁꯤꯡ ꯄꯥꯏꯗꯨꯅ ꯃꯐꯝꯗꯨꯗꯒꯤ ꯂꯣꯛ ꯚꯕꯟ ꯇꯝꯅ ꯅꯨꯡꯊꯤꯜ ꯄꯨꯡ 2 ꯈꯔ ꯍꯦꯜꯂꯛꯄꯗ ꯂꯥꯛꯈꯤ꯫ ꯈꯣꯡꯖꯪꯂꯣꯏꯁꯤꯡꯒꯤ "ꯑꯩꯈꯣꯏ ꯌꯨꯝꯗ ꯍꯜꯍꯜꯂꯨ" ꯍꯥꯏꯕ ꯈꯣꯜꯂꯥꯎꯅ ꯂꯝꯕꯤ ꯄꯨꯝꯅꯤꯟ ꯅꯤꯟꯈꯤ꯫ ꯃꯤꯌꯥꯝꯒꯤ ꯈꯣꯡꯆꯠ ꯑꯗꯨꯅ ꯀꯩꯁꯥꯝꯄꯥꯠ ꯖꯪꯁꯟ ꯌꯧꯔꯛꯄꯗ ꯍꯥꯟꯅꯗꯒꯤ ꯗꯤꯄ꯭ꯂꯣꯏ ꯇꯧꯗꯨꯅ ꯂꯩꯔꯕ ꯃꯁꯤꯡ ꯌꯥꯝꯂꯕ ꯁꯦꯀ꯭ꯌꯨꯔꯤꯇꯤ ꯐꯣꯔꯁꯁꯤꯡꯅ ꯃꯈꯣꯏꯕꯨ ꯊꯠꯇꯨꯅ ꯊꯝꯈꯤ꯫ ꯃꯐꯝ ꯑꯗꯨꯗ ꯁ꯭ꯂꯣꯒꯥꯟ ꯀꯌꯥ ꯂꯥꯎꯔꯕ ꯃꯇꯨꯡ ꯃꯤꯑꯣꯏ 11 ꯍꯥꯏꯕꯗꯤ ꯀꯣꯀꯣꯃꯤꯒꯤ ꯃꯤꯑꯣꯏ ꯃꯉꯥ ꯑꯃꯗꯤ IDPꯒꯤ ꯃꯤꯑꯣꯏ ꯇꯔꯨꯛꯅ ꯁꯥꯕ ꯃꯤꯍꯨꯠ ꯀꯥꯡꯕꯨ ꯑꯃꯅ ꯒꯕꯔꯅꯔ ꯑꯖꯌ ꯀꯨꯃꯥꯔ ꯚꯜꯂꯥ, ꯆꯤꯐ ꯁꯦꯀ꯭ꯔꯦꯇꯔꯤ ꯄꯨꯅꯤꯠ ꯀꯨꯃꯥꯔ ꯒꯣꯌꯦꯜ ꯑꯃꯗꯤ ꯍꯣꯝ ꯀꯃꯤꯁꯅꯔ N Ashok ꯀꯨꯃꯥꯔꯒ ꯅꯨꯡꯊꯤꯜ ꯄꯨꯡ 3:30 ꯇꯥꯔꯝꯗꯥꯏꯗ ꯎꯅꯈꯤ꯫ ꯒꯕꯔꯅꯔ ꯑꯃꯗꯤ ꯃꯅꯤꯄꯨꯔ ꯂꯩꯉꯥꯛꯀꯤ ꯑꯣꯐꯤꯁꯤꯌꯦꯜꯁꯤꯡ ꯎꯅꯔꯨꯔꯕ ꯃꯇꯨꯡ ꯀꯣꯀꯣꯃꯤꯒꯤ ꯀꯟꯚꯤꯅꯔ ꯈꯨꯔꯥꯏꯖꯝ ꯑꯊꯧꯕꯅ ꯐꯣꯡꯗꯣꯔꯛꯄꯗ, ꯉꯁꯤꯒꯤ ꯃꯤꯍꯨꯠ ꯀꯥꯡꯕꯨ ꯑꯗꯨꯅ ꯍꯧꯈꯤꯕ ꯗꯤꯁꯦꯝꯕꯔ 1ꯗꯒꯤ 30 ꯐꯥꯎꯕꯗ ꯄꯤꯁꯤꯟꯈꯤꯕ ꯃꯦꯃꯣꯔꯦꯟꯗꯝꯁꯤꯡꯗ ꯊꯝꯈꯤꯕ ꯗꯤꯃꯥꯟꯁꯤꯡ ꯒꯕꯔꯅꯔꯗ ꯑꯃꯨꯛꯀ ꯍꯟꯅ ꯊꯝꯕꯒ ꯂꯣꯏꯅꯅ ꯂꯩꯔꯤꯕ ꯒꯕꯔꯅꯔꯒꯤ ꯑꯦꯗꯃꯤꯅꯤꯁꯇ꯭ꯔꯦꯁꯟ ꯑꯁꯤ ꯃꯤꯌꯥꯝꯒ ꯂꯥꯞꯊꯣꯛꯅꯕ ꯑꯃꯗꯤ ꯃꯤꯌꯥꯝꯅ ꯊꯝꯕ ꯋꯥꯐꯝꯁꯤꯡꯗ ꯄꯥꯎꯈꯨꯝ ꯄꯤꯗꯕ ꯀꯔꯤꯒꯤꯅꯣ ꯍꯥꯏꯕꯅꯆꯤꯡꯕ ꯋꯥꯍꯪ ꯀꯌꯥ ꯍꯪꯈꯤ꯫ ꯒꯕꯔꯅꯔꯒꯤ ꯃꯥꯏꯀꯩꯗꯒꯤ IDPꯁꯤꯡ ꯑꯃꯗꯤ ꯀꯣꯀꯣꯃꯤꯅ ꯇꯥꯜꯂꯤꯕ ꯗꯤꯃꯥꯟꯁꯤꯡ ꯑꯁꯤꯒꯤ ꯃꯇꯥꯡꯗ ꯆꯞ ꯆꯥꯕ ꯑꯏꯕ ꯄꯥꯎꯈꯨꯝ ꯑꯣꯏꯅ ꯍꯌꯦꯡ ꯐꯥꯎꯕꯒꯤ ꯃꯅꯨꯡꯗ ꯄꯤꯔꯒꯅꯤ ꯍꯥꯏꯅ ꯊꯥꯖꯕ ꯄꯤꯔꯛꯈꯤꯕꯒ ꯂꯣꯏꯅꯅ ꯄꯥꯎꯈꯨꯝ ꯑꯁꯤ ꯃꯤꯌꯥꯝꯒꯤ ꯑꯣꯏꯅ ꯄꯦꯟꯅꯤꯡꯉꯥꯏ ꯑꯣꯏꯕ꯭ꯔꯥ ꯑꯣꯏꯗꯕ꯭ꯔꯥ ꯍꯥꯏꯕꯗꯨ ꯌꯦꯡꯂꯒ ꯃꯇꯨꯡꯗ ꯀꯔꯤ ꯀꯔꯝꯕ ꯈꯣꯡꯖꯪ ꯆꯪꯁꯤꯟꯕꯒꯤ ꯊꯧꯔꯥꯡ ꯇꯧꯒꯗꯒꯦ ꯍꯥꯏꯕꯗꯨ ꯅꯧꯍꯧꯅꯅ ꯂꯦꯞꯀꯅꯤ ꯍꯥꯏꯈꯤ꯫ ꯏꯁꯥꯒꯤ ꯑꯣꯏꯕ ꯋꯥꯈꯜꯂꯣꯟ ꯊꯥꯗꯣꯛꯂꯒ ꯃꯤꯌꯥꯝꯒꯤ ꯈꯜꯂꯕ ꯃꯇꯝꯗ ꯏꯪ ꯇꯞꯄ ꯄꯨꯔꯛꯀꯅꯤ꯫ ꯑꯦꯟ ꯂꯣꯀꯦꯜ꯫ ꯕꯤꯁꯅꯨꯄꯨꯔ ꯗꯤꯁꯇ꯭ꯔꯤꯛꯀꯤ ꯅꯝꯕꯣꯜ ꯑꯦꯁꯦꯝꯕ꯭ꯂꯤ ꯀꯟꯁꯇꯤꯇ꯭ꯋꯦꯟꯁꯤꯗꯒꯤ MLA ꯑꯣꯏꯅ ꯇꯥꯔꯝ ꯈꯔ ꯀꯥꯔꯛꯇꯨꯅ ꯂꯩꯉꯥꯛꯀꯤ ꯃꯤꯅꯤꯁꯇꯔ ꯈꯛꯇ ꯅꯠꯇꯅ MPCCꯒꯤ ꯄ꯭ꯔꯁꯤꯗꯦꯟ ꯑꯣꯏꯕ ꯐꯥꯎꯕ ꯑꯣꯏꯔꯝꯈꯤꯕ ꯅꯥꯡꯃꯩꯔꯥꯛꯄꯝ ꯂꯣꯀꯦꯟꯅ ꯑꯩꯒꯤ ꯑꯣꯏꯕ ꯋꯥꯈꯜꯂꯣꯟ ꯊꯥꯗꯣꯛꯂꯒ ꯃꯤꯌꯥꯝꯒꯤꯅꯤ ꯍꯥꯏꯕ ꯋꯥꯈꯜ ꯈꯜꯂꯕ ꯃꯇꯝꯗ ꯃꯅꯤꯄꯨꯔ ꯏꯪ ꯇꯞꯄ ꯄꯨꯔꯛꯀꯅꯤ ꯍꯥꯏꯅ ꯐꯣꯡꯗꯣꯛꯈ꯭ꯔꯦ꯫ ꯋꯥꯐꯝ ꯑꯁꯤ AICCꯒꯤ ꯄꯥꯎꯇꯥꯛ ꯃꯇꯨꯡ ꯏꯟꯅ ꯂꯩꯕꯥꯛ ꯁꯤꯟꯕ ꯊꯨꯡꯅ MGNREGA ꯀꯟꯒꯗꯕꯅꯤ ꯑꯃꯁꯨꯡ ꯀꯟꯁꯇꯤꯇ꯭ꯌꯨꯁꯟ ꯀꯟꯒꯗꯕꯅꯤ ꯍꯥꯏꯕ ꯗꯤꯃꯥꯟꯁꯤꯡꯒꯤ ꯃꯅꯤꯔꯦꯒꯥ ꯕꯆꯥꯎ ꯁꯪꯒ꯭ꯔꯥꯝꯒꯤ ꯈꯣꯡꯖꯪ ꯄꯥꯡꯊꯣꯛꯄꯗ ꯁꯔꯨꯛ ꯌꯥꯗꯨꯅ ꯃꯍꯥꯛꯅ ꯐꯣꯡꯗꯣꯛꯈꯤꯕꯅꯤ꯫ ꯂꯩꯈꯤꯗ꯭ꯔꯕꯤ ꯆꯥꯎꯕꯒꯤ ꯍꯛꯆꯥꯡ ꯂꯧꯒꯅꯤ ꯍꯥꯏꯗꯨꯅ ꯅꯨꯄꯥ ꯃꯌꯨꯝꯒꯤ ꯃꯤꯑꯣꯏꯁꯤꯡꯒ ꯎꯪꯈꯠꯅꯈ꯭ꯔꯦ꯫ ꯃꯃꯥꯡ ꯊꯥꯒꯤ 27ꯇ ꯋꯥꯡꯒꯣꯏ PSꯀꯤ ꯃꯅꯨꯡ ꯆꯟꯕ ꯊꯤꯌꯥꯝ ꯂꯩꯁꯥꯡꯈꯣꯡꯗ ꯍꯥꯠꯇꯣꯛꯂꯒ ꯊꯝꯕꯤꯔꯝꯕꯗꯒꯤ ꯁꯤꯅ ꯐꯪꯈꯤꯕꯤ ꯆꯅꯝꯕꯝ ꯅꯤꯉꯣꯜ ꯈꯥꯏꯗꯦꯝ ꯑꯣꯡꯕꯤ ꯆꯥꯎꯕ 26ꯀꯤ ꯍꯛꯆꯥꯡ ꯉꯁꯤ ꯔꯤꯝꯁꯀꯤ ꯃꯤꯔꯦꯜ ꯁꯪꯗ ꯄꯣꯁ ꯃꯣꯔꯇꯦꯝ ꯑꯦꯛꯖꯥꯃꯤꯅꯦꯁꯟ ꯇꯧꯈ꯭ꯔꯦ꯫ ꯑꯅꯥꯜ ꯐꯨꯔꯨꯞꯀꯤ ꯑꯊꯧꯕꯁꯤꯡꯒꯤ ꯅꯤꯡꯁꯤꯡ ꯊꯧꯔꯝ ꯑꯅꯥꯜ ꯐꯦꯊꯥꯅꯤ ꯑꯦꯂꯝ ꯄꯥꯡꯊꯣꯛꯈ꯭ꯔꯦ꯫ ꯂꯝꯗꯝꯁꯤꯗ ꯈꯨꯟꯗꯥꯔꯤꯕ ꯑꯅꯥꯜ ꯐꯨꯔꯨꯞꯄꯨ ꯉꯜꯂꯤꯉꯩ ꯃꯇꯝꯗꯒꯤ ꯍꯧꯅ ꯉꯥꯛ ꯁꯦꯟꯗꯨꯅ ꯂꯥꯛꯈ꯭ꯔꯕ ꯑꯊꯧꯕꯁꯤꯡꯒꯤ ꯅꯤꯡꯁꯤꯡ ꯀꯨꯝꯑꯣꯟ ꯊꯧꯔꯝ ꯑꯅꯥꯜ ꯐꯦꯊꯥꯅꯤ ꯑꯦꯂꯝꯒꯤ ꯊꯧꯔꯝ ꯄꯥꯡꯊꯣꯛꯈ꯭ꯔꯦ꯫ ꯑꯅꯥꯜ ꯅꯥꯒꯥ ꯇꯥꯡꯄꯤꯡ ANTAꯅ ꯁꯤꯟꯗꯨꯅ ꯆꯥꯟꯗꯦꯜ ꯗꯤꯁꯇ꯭ꯔꯤꯛꯀꯤ ꯃꯅꯨꯡ ꯆꯟꯕ ꯑꯅꯥꯜ ꯈꯨꯂꯦꯟꯗ ꯐꯨꯔꯨꯞ ꯑꯁꯤꯒꯤ ꯅꯥꯠꯀꯤ ꯑꯣꯏꯕ ꯊꯧꯔꯝ ꯀꯌꯥꯒ ꯂꯣꯏꯅꯅ ꯄꯥꯡꯊꯣꯛꯄ ꯊꯧꯔꯝꯗꯨꯗ ꯑꯅꯥꯜ ꯍꯤꯔꯣꯁꯤꯡꯒꯤ ꯃꯤꯡꯗ ꯌꯨꯡꯕ ꯅꯤꯡꯁꯤꯡ ꯅꯨꯡꯕꯤ ꯃꯥꯏꯈꯨꯝ ꯍꯥꯡꯗꯣꯛꯈꯤꯕꯒ ꯂꯣꯏꯅꯅ ꯌꯨꯅꯥꯏꯇꯦꯗ ꯅꯥꯒꯥ ꯀꯥꯎꯟꯁꯤꯜꯒꯤ ꯄ꯭ꯔꯁꯤꯗꯦꯟ NG ꯂꯣꯍꯣꯅ ꯁꯣꯚꯦꯅꯔ ꯑꯃꯁꯨ ꯐꯣꯡꯈꯤ꯫ ꯅꯦꯁꯅꯦꯜ ꯋꯥꯛꯁꯣꯞ ꯄꯥꯡꯊꯣꯛꯂꯤꯕꯁꯤꯒꯤ ꯀꯥꯟꯅꯕ ꯆꯞ ꯆꯥꯕ ꯂꯧꯍꯧꯅꯅꯕ ꯍꯣꯠꯅꯁꯤ, ꯗꯥꯛꯇꯔ RK Ranjan. ꯃꯅꯤꯄꯨꯔꯒꯤ ꯔꯨꯔꯦꯜ ꯑꯃꯗꯤ ꯃꯥꯏꯅꯣꯔꯤꯇꯤ ꯗꯣꯃꯤꯅꯦꯇꯦꯗ ꯑꯦꯔꯤꯌꯥꯁꯤꯡꯗ ꯂꯩꯕ ꯀꯣꯂꯦꯖꯁꯤꯡꯒꯤ ꯑꯣꯏꯅꯗꯤ ꯀ꯭ꯋꯥꯂꯤꯇꯤ ꯏꯟꯍꯥꯟꯁꯃꯦꯟ, ꯏꯟꯁꯇꯤꯇ꯭ꯌꯨꯁꯟ ꯁ꯭ꯇꯦꯕꯤꯂꯤꯇꯤ ꯑꯃꯗꯤ ꯅꯦꯁꯅꯦꯜ ꯑꯦꯀꯥꯗꯃꯤꯛ ꯏꯟꯇꯤꯒ꯭ꯔꯦꯁꯟ ꯑꯣꯏꯍꯟꯕꯗ ꯆꯥꯎꯅ ꯃꯇꯦꯡ ꯑꯣꯏꯔꯒꯅꯤ꯫ ꯑꯁꯤꯒꯨꯝꯕ ꯅꯦꯁꯅꯦꯜ ꯋꯥꯛꯁꯣꯞ ꯑꯃ ꯄꯥꯡꯊꯣꯛꯂꯤꯕ ꯑꯁꯤꯒꯤ ꯀꯥꯟꯅꯕꯁꯨ ꯆꯞ ꯆꯥꯅ ꯂꯧꯍꯧꯅꯕ ꯍꯣꯠꯅꯁꯤ ꯍꯥꯏꯅ Union Minister of State External Affairs and Education ꯑꯣꯏꯔꯝꯕ ꯗꯥꯛꯇꯔ RK ꯔꯟꯖꯟꯅ ꯐꯣꯡꯗꯣꯛꯈ꯭ꯔꯦ꯫ ꯃꯌꯦꯛ ꯑꯃꯗꯤ ꯂꯣꯜ ꯆꯥꯎꯈꯠꯍꯟꯅꯕꯒꯤꯗꯃꯛ ꯇꯣꯉꯥꯟꯕ ꯏꯟꯁꯇꯤꯇ꯭ꯌꯨꯠ ꯑꯃ ꯊꯝꯅꯕ ꯂꯩꯉꯥꯛꯇ ꯇꯛꯁꯤꯜꯂꯒꯅꯤ, ꯒꯣꯖꯦꯟ꯫ ꯃꯌꯦꯛ ꯑꯃꯗꯤ ꯂꯣꯜ ꯆꯥꯎꯈꯠꯍꯟꯅꯕꯒꯤꯗꯃꯛ ꯇꯣꯉꯥꯟꯕ ꯏꯟꯁꯇꯤꯇ꯭ꯌꯨꯠ ꯑꯃ ꯊꯝꯅꯕ ꯃꯅꯤꯄꯨꯔ ꯂꯩꯉꯥꯛꯅ ꯇꯛꯁꯤꯜꯂꯒꯅꯤ꯫ ꯃꯤꯂꯥꯟꯅ ꯂꯝꯗꯝꯁꯤꯒꯤ ꯑꯃꯠꯇ ꯉꯥꯏꯔꯕ ꯂꯣꯜ ꯃꯌꯦꯛ ꯑꯁꯤꯕꯨ ꯃꯥꯂꯦꯝꯒꯤ ꯃꯤꯌꯥꯝꯗ ꯄꯥꯛ ꯁꯟꯅ ꯈꯪꯍꯟꯅꯕꯒꯤꯗꯃꯛ ꯄꯥꯟꯗꯝꯗ ꯂꯝꯗꯝꯁꯤꯗ ꯁꯤꯖꯤꯟꯅꯔꯤꯕ ꯏꯟꯖꯤꯟ ꯄꯥꯟꯕ ꯒꯥꯔꯤꯁꯤꯡꯗ ꯃꯌꯦꯛ ꯁꯤꯅ ꯅꯝꯕꯔ ꯊꯥꯔꯤ꯫ ꯃꯅꯤꯄꯨꯔ ꯂꯩꯉꯥꯛꯅ ꯌꯥꯗꯨꯅ ꯒꯦꯖꯦꯠ ꯅꯣꯇꯤꯐꯤꯀꯦꯁꯟ ꯊꯣꯛꯇꯨꯅ ꯍꯧꯖꯤꯛ ꯃꯥꯁꯇꯔꯒꯤ ꯊꯥꯛ ꯐꯥꯎꯕ ꯇꯝꯗꯨꯅ PhD ꯇꯧꯅꯈ꯭ꯔꯦ꯫ ꯊꯥ ꯑꯁꯤꯒꯤ ꯃꯅꯨꯡꯗ ꯄꯦꯁꯦꯟꯖꯔ ꯄꯨꯕ ꯒꯥꯔꯤꯁꯤꯡꯗ ꯃꯌꯦꯛ ꯑꯁꯤꯅ ꯂꯝꯊꯨꯡꯐꯝꯒꯤ ꯃꯃꯤꯡ ꯊꯥꯕ ꯊꯕꯛꯁꯨ ꯄꯥꯏꯈꯠꯅꯕ ꯍꯣꯠꯅꯔꯒꯅꯤ ꯍꯥꯏꯅ ꯃꯤꯂꯥꯟꯒꯤ ꯊꯧꯅꯥ ꯅꯧꯅ ꯄ꯭ꯔꯁꯤꯗꯦꯟꯠꯀꯤ ꯊꯧ ꯄꯨꯅꯕꯒꯤ ꯋꯥꯁꯛ ꯂꯧꯈ꯭ꯔꯕ ꯋꯥꯏꯈꯣꯝ ꯒꯣꯖꯦꯟꯅ ꯉꯁꯤ ꯐꯣꯡꯗꯣꯛꯈ꯭ꯔꯦ꯫ ꯁꯤꯒ ꯂꯣꯏꯅꯅ ꯂꯣꯏꯖꯔꯦ ꯉꯁꯤ ꯐꯣꯡꯕ ꯍꯨꯌꯦꯟ ꯂꯥꯟꯄꯥꯎ ꯄꯥꯎꯆꯦꯗꯒꯤ ꯈꯣꯝꯖꯤꯟꯖꯕ ꯃꯔꯨꯑꯣꯏꯕ ꯄꯥꯎꯁꯤꯡ꯫ ꯈ꯭ꯋꯥꯏ ꯄꯨꯝꯅꯃꯛꯄꯨ ꯑꯃꯨꯛꯀ ꯍꯟꯅ ꯈꯨꯔꯨꯝꯖꯔꯤ꯫